ꯏꯝꯐꯥꯜꯗ ꯅꯨꯡꯇꯤꯒꯤ ꯏꯚꯤꯅꯤꯡꯗ ꯍꯥꯏꯕ ꯇꯥꯏ, ꯅꯨꯡꯊꯤꯜꯗ ꯐꯣꯡꯕ ꯄꯥꯎꯆꯦ ꯋꯥꯌꯦꯜ ꯀꯥꯇꯤ ꯍꯥꯏꯅ ꯈꯪꯅꯕ ꯑꯗꯨꯒꯨꯝꯕ ꯄꯥꯎꯆꯦꯗꯨꯒꯤ ꯃꯥꯔꯆꯀꯤ ꯇꯥꯡ 14ꯒꯤ ꯆꯦꯐꯣꯡꯗ ꯁꯥꯔ ꯍꯦꯗꯂꯥꯏꯟꯗ ꯁꯨꯃꯥꯏꯅ ꯂꯩꯕ, ꯆꯤꯡꯈꯥꯡ ꯃꯥꯂꯦꯝꯉꯥꯟꯕ ꯃꯤꯍꯥꯠꯀꯤ ꯃꯥꯌꯣꯛꯇ ꯃꯤꯐꯝ ꯐꯝꯈ꯭ꯔꯦ꯫ ꯃꯤꯌꯥꯝꯒꯤ ꯁꯥꯐꯕ ꯃꯐꯝ ꯑꯣꯏꯗ꯭ꯔꯕ ꯂꯩꯕꯥꯛꯂꯥ ꯍꯥꯏꯅ ꯂꯩꯈꯤꯗ꯭ꯔꯕꯒꯤ ꯃꯆꯥꯅꯨꯄꯤꯅ ꯂꯩꯉꯥꯛꯇ ꯋꯥꯍꯪ ꯍꯪꯂꯛꯏ ꯍꯥꯏꯗꯅ ꯍꯥꯏꯕ ꯍꯦꯗꯂꯥꯏꯟꯁꯤꯒꯤ ꯃꯈꯥꯗ ꯁꯥꯔ ꯈꯕꯔ ꯋꯥꯌꯦꯜ ꯀꯥꯇꯤꯁꯤꯗ ꯑꯩ ꯊꯦꯡꯅꯖꯕ ꯍꯥꯏꯕ ꯇꯥꯏ꯫ ꯃꯁꯤꯒꯤ ꯊꯦꯡꯅꯔꯕ ꯃꯇꯨꯡꯗ ꯁꯥꯔ, ꯑꯩꯅ Rules of Procedure Conduct of Business under Rule number 77ꯒꯤ ꯃꯈꯥꯗ ꯃꯁꯤꯒꯤ ꯀꯣꯂꯤꯡ ꯑꯦꯇꯦꯟꯁꯟꯁꯤ ꯁꯥꯔ ꯑꯩ ꯃꯨꯚ ꯇꯧꯖꯔꯤꯕꯅꯤ꯫ ꯁꯥꯔ, ꯑꯩꯈꯣꯏꯒꯤ ꯍꯧꯖꯤꯛ ꯂꯩꯔꯤꯕ ꯂꯩꯈꯤꯗ꯭ꯔꯕꯁꯤ ꯃꯁꯥꯒꯤ ꯆꯍꯤ 51 ꯁꯨꯔꯦ ꯍꯥꯏꯅ ꯔꯤꯄꯣꯔꯠ ꯇꯧꯏ꯫ ꯇꯦꯖꯄꯨꯔ ꯑꯋꯥꯡ ꯂꯩꯀꯥꯏꯗꯒꯤꯅꯤ꯫ ꯆꯤꯡꯈꯥꯝ ꯃꯥꯂꯦꯝꯉꯥꯟꯕ ꯀꯧꯕ ꯑꯁꯤ ꯃꯍꯥꯛ ꯀꯟꯇ꯭ꯔꯦꯛꯇꯔꯅꯤ ꯍꯥꯏꯗꯨꯅꯁꯨ ꯍꯥꯏ ꯁꯥꯔ꯫ ꯊꯥ ꯑꯁꯤꯒꯤ ꯇꯥꯡ 13ꯒꯤ ꯅꯨꯃꯤꯗꯥꯡ ꯋꯥꯏꯔꯝ ꯄꯨꯡ 6:30ꯔꯣꯝ ꯇꯥꯔꯛꯄ ꯑꯗꯨꯋꯥꯏꯗ ꯃꯍꯥꯛꯁꯤ ꯃꯌꯨꯝꯗ ꯍꯜꯂꯛꯄꯗ ꯀꯩꯔꯛ ꯑꯃꯗꯤ ꯇꯦꯖꯄꯨꯔ ꯑꯅꯤꯒꯤ ꯐꯥꯎꯅꯕ ꯂꯝꯕꯤꯗ ꯃꯤꯑꯣꯏ ꯑꯅꯤꯅ ꯃꯥꯒꯤ ꯒꯥꯔꯤ ꯑꯃꯗ ꯂꯥꯛꯄꯖꯥꯠꯅꯤ ꯃꯥꯁꯦ꯫ ꯑꯗꯨ ꯊꯧꯔꯛꯏꯕ ꯒꯥꯔꯤꯁꯤ ꯅꯝꯗꯅ ꯈꯥꯝꯃꯒ ꯑꯗꯨꯝ ꯀꯥꯔ ꯃꯅꯨꯡꯗ ꯅꯣꯡꯃꯩꯅ ꯀꯥꯞꯁꯤꯜꯂꯒ ꯍꯥꯠꯇꯣꯛꯈ꯭ꯔꯦ ꯍꯥꯏꯕꯒꯤ ꯋꯥꯐꯝ ꯔꯤꯄꯣꯔꯠ ꯇꯧꯏ ꯁꯥꯔ꯫ ꯂꯩꯀꯥꯏꯒꯤ ꯃꯤꯌꯥꯝ ꯑꯃꯁꯨꯡ ꯂꯩꯈꯤꯗ꯭ꯔꯕ ꯏꯃꯨꯡ ꯃꯅꯨꯡꯒꯤ ꯃꯆꯥꯅꯨꯄꯤ ꯍꯥꯏꯕ ꯇꯥꯏ, ꯏꯃꯨꯡ ꯃꯅꯨꯡꯒꯤ ꯃꯤꯑꯣꯏꯁꯤꯡꯅ ꯃꯦꯗꯤꯌꯥꯗ ꯔꯤꯄꯣꯔꯠ ꯇꯧꯔꯛꯄꯗꯨ ꯇꯥꯔꯨꯕꯗ ꯌꯥꯝꯅ ꯊꯃꯣꯏ ꯁꯣꯛꯅꯤꯡꯉꯥꯏ ꯑꯣꯏꯕ ꯍꯥꯏꯕ ꯇꯥꯏ ꯁꯥꯔ, ꯈꯥꯡꯕ ꯉꯝꯗꯕꯒꯤ ꯆꯩꯅꯥ ꯐꯥꯎꯏ ꯍꯥꯏꯕ ꯇꯥꯏ꯫ ꯃꯤꯑꯣꯏꯕꯅ, ꯑꯩꯈꯣꯏ ꯃꯤꯑꯣꯏꯕ ꯃꯁꯦꯟꯁꯤ ꯑꯩꯈꯣꯏꯒꯤ ꯄꯪꯍꯥꯠꯇ ꯍꯥꯠꯅꯕ, ꯃꯤ ꯍꯥꯠꯄꯁꯤ ꯀꯩꯁꯨ ꯂꯩꯇꯅ ꯈꯟꯅꯔꯛꯄ, ꯃꯁꯤꯕꯨ ꯑꯣꯏꯊꯣꯛꯄ ꯌꯥꯕ꯭ꯔꯅꯦꯒ ꯈꯜꯂꯨꯕꯗ ꯁꯥꯔ ꯌꯥꯝ ꯅꯨꯡꯉꯥꯏꯇꯕ ꯍꯥꯏꯕ ꯇꯥꯏ꯫ ꯁꯥꯔ, ꯍꯧꯖꯤꯛ ꯃꯅꯤꯄꯨꯔꯁꯤ ꯑꯗꯨꯛꯀꯤ ꯃꯇꯤꯛ ꯀꯤꯅꯤꯡꯉꯥꯏ ꯑꯣꯏꯔꯦ꯫ ꯂꯣ ꯑꯦꯟ ꯑꯣꯔꯗꯔꯁꯤ ꯑꯗꯨꯛꯀꯤ ꯃꯇꯤꯛ ꯐꯠꯇ꯭ꯔꯦ ꯁꯥꯔ꯫ ꯆꯤꯡꯗꯁꯨ ꯃꯤ ꯍꯥꯠꯄꯒꯤ ꯄꯥꯎ ꯑꯗꯨꯝ ꯂꯩ, ꯇꯝꯗꯁꯨ ꯑꯗꯨꯝ ꯃꯉꯥꯏ ꯃꯤꯁꯦ ꯑꯗꯨꯝ ꯍꯥꯠꯄꯒꯤ ꯄꯥꯎ ꯂꯩ꯫ ꯃꯤ ꯍꯥꯠꯄꯗꯤ ꯐꯥꯕ ꯉꯝꯗꯦ꯫ ꯑꯗꯨꯅ ꯁꯥꯔ, ꯃꯅꯤꯄꯨꯔꯁꯤ ꯑꯩꯈꯣꯏꯒꯤ ꯈꯨꯠꯂꯥꯏ ꯄꯥꯏꯕꯁꯤꯡꯅ ꯁꯤ ꯕꯣꯝ ꯂꯪꯁꯤꯜꯂꯦ, ꯑꯗꯨ ꯆꯪꯖꯔꯛꯀꯗꯕꯅꯤ, ꯑꯗꯨꯒ ꯃꯁꯤ ꯇꯧꯔꯛꯀꯗꯕꯅꯤ ꯍꯥꯏꯕ ꯁꯤꯒꯨꯝꯕ ꯉꯥꯛꯇꯅ ꯉꯥꯏꯔꯕ ꯑꯗꯨꯒꯨꯝꯕ ꯂꯩꯄꯥꯛ ꯑꯃ ꯍꯥꯏꯕꯗꯨ ꯑꯣꯏꯔꯦ ꯁꯥꯔ꯫ ꯑꯩꯈꯣꯏ ꯍꯧꯖꯤꯛ ꯂꯣꯏꯅꯃꯛꯅ ꯈꯪꯉꯦ, ꯍꯥꯟꯅ ꯍꯧꯈꯤꯕ ꯆꯍꯤ ꯑꯃꯔꯣꯝꯒꯤ ꯃꯃꯥꯡꯗ ꯃꯅꯤꯄꯨꯔꯗ ꯂꯩꯔꯝꯕ ꯁꯔꯀꯥꯔꯗꯨ ꯑꯩꯈꯣꯏ ꯃꯗꯨ ꯃꯨꯊꯠꯂꯒ ꯄ꯭ꯔꯁꯤꯗꯦꯟ ꯔꯨꯜ ꯊꯝꯈ꯭ꯔꯤꯕꯗꯨ ꯀꯔꯤꯒꯤꯅꯣ ꯍꯥꯏꯗꯨꯅ ꯁꯥꯔ, ꯑꯩ ꯃꯗꯨ ꯅꯤꯡꯁꯤꯡꯍꯟꯅꯤꯡꯉꯤ꯫ ꯍꯥꯏꯔꯤꯕ ꯃꯨꯊꯠꯈ꯭ꯔꯤꯕ ꯁꯔꯀꯥꯔ ꯑꯗꯨꯅ ꯀꯣꯟꯁꯇꯤꯇ꯭ꯌꯨꯁꯅꯦꯜ ꯃꯦꯆꯤꯅꯔꯤꯁꯤꯡ ꯑꯁꯤ ꯉꯥꯛꯅ ꯆꯠꯄ ꯉꯝꯗꯕ, ꯃꯊꯧ ꯇꯧꯍꯟꯕ ꯉꯝꯗꯕꯗꯒꯤ ꯃꯗꯨꯒꯤ ꯁꯔꯀꯥꯔ ꯑꯗꯣ ꯃꯨꯊꯥꯏꯈꯤꯕꯅꯤ ꯍꯥꯏꯕꯁꯦ ꯑꯩꯈꯣꯏ ꯈꯨꯗꯤꯡꯃꯛꯅ ꯈꯪꯉꯤ ꯁꯥꯔ꯫ ꯑꯗꯨꯕꯨ ꯍꯧꯖꯤꯛꯇꯤ ꯑꯩꯈꯣꯏ ꯃꯤꯌꯥꯝꯅ ꯁꯦꯝꯕ ꯄꯣꯄꯨꯂꯔ ꯒꯣꯔꯃꯦꯟ ꯑꯃ, ꯚꯥꯔꯠ ꯁꯔꯀꯥꯔꯅ ꯑꯣꯅꯔꯦꯕꯜ ꯃꯤꯅꯤꯁꯇꯔ, ꯆꯤꯐ ꯃꯤꯅꯤꯁꯇꯔ ꯑꯩꯒꯤ ꯃꯥꯡꯗ ꯂꯦꯡꯁꯤꯟꯕꯤꯔꯤꯕ, ꯃꯤꯡ ꯑꯣꯏꯅ ꯄꯟꯖꯔꯕꯗ ꯁ꯭ꯔꯤ ꯋꯥꯏ ꯈꯦꯝꯆꯥꯟꯅ ꯂꯨꯆꯤꯡꯕ ꯑꯗꯨꯒꯨꯝꯕ ꯁꯔꯀꯥꯔ ꯑꯃ ꯊꯝꯕ ꯀꯥꯟꯗ ꯃꯅꯤꯄꯨꯔꯗ ꯁꯣꯏꯗꯅ ꯁꯤꯒꯨꯝꯕ ꯀꯣꯟꯁꯇꯤꯇ꯭ꯌꯨꯁꯅꯦꯜ ꯃꯦꯆꯤꯅꯔꯤꯁꯤꯡ ꯑꯁꯦ ꯀꯟꯇ꯭ꯔꯣꯜ ꯇꯧꯗꯨꯅ ꯄꯤꯁ ꯄꯨꯔꯛꯄ ꯉꯝꯒꯅꯤ ꯍꯥꯏꯕꯒꯤ ꯋꯥꯈꯜꯂꯣꯟꯗ ꯑꯩ ꯃꯁꯤꯒꯤ ꯁꯔꯀꯥꯔ ꯑꯁꯤ ꯅꯧꯅ ꯁꯦꯝꯃꯛꯄꯅꯤ ꯍꯥꯏꯗꯨꯅ ꯁꯥꯔ ꯑꯩ ꯊꯝꯖꯒꯦ꯫ ꯑꯗꯨ ꯌꯥꯝ ꯁꯦꯡꯅ ꯍꯥꯏꯔꯒꯗꯤ ꯁꯥꯔ, ꯃꯅꯤꯄꯨꯔꯁꯦ ꯌꯥꯝꯅ ꯀꯤꯅꯤꯡꯉꯥꯏ ꯑꯣꯏꯔꯦ꯫ ꯑꯩ ꯌꯥꯝꯅ ꯁꯥꯡꯅ ꯃꯇꯝ ꯂꯧꯖꯔꯣꯏ꯫ ꯑꯩꯅ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔ ꯏꯟꯆꯥꯔꯖꯀꯤ ꯑꯦꯇꯦꯟꯁꯟ ꯗ꯭ꯔꯣ ꯇꯧꯖꯅꯤꯡꯉꯤꯕꯁꯦ, ꯁ꯭ꯔꯤ ꯃꯥꯂꯦꯝꯉꯥꯟꯕꯁꯤ ꯍꯥꯠꯄ ꯃꯤꯑꯣꯏꯁꯤꯡ ꯑꯗꯨ ꯐꯥꯕ ꯉꯝꯃꯕ꯭ꯔꯥ? ꯑꯗꯣ ꯍꯥꯏꯔꯤꯕ ꯃꯤꯑꯣꯏꯁꯤꯡ ꯑꯗꯨ ꯐꯥꯔꯝꯃꯒꯗꯤ ꯀꯔꯤ ꯃꯔꯝꯒꯤꯗꯃꯛꯇ ꯍꯥꯠꯂꯤꯕꯅꯣ ꯍꯥꯏꯕꯒꯤ ꯄꯥꯎ ꯂꯩꯔꯕ꯭ꯔꯥ? ꯃꯁꯤ 48 ꯑꯋꯥꯔꯁ ꯍꯦꯟꯈ꯭ꯔꯕꯅꯤꯅ ꯁꯣꯏꯗꯅ ꯁꯤꯒꯤ ꯄꯥꯎ ꯂꯩꯔꯝꯒꯅꯤ ꯍꯥꯏꯅ ꯈꯜꯂꯤ꯫ ꯑꯗꯨꯅ ꯁꯤꯒꯨꯝꯕ ꯀꯤꯅꯤꯡꯉꯥꯏ ꯑꯣꯏꯔꯕ ꯃꯤꯍꯥꯠ ꯑꯁꯤ ꯁꯥꯔ, ꯑꯩꯈꯣꯏ ꯁꯦꯁꯟ ꯐꯝꯃꯤꯉꯩ, ꯑꯦꯁꯦꯝꯕ꯭ꯂꯤ ꯐꯝꯃꯤꯉꯩ, ꯉꯁꯤ ꯑꯩꯈꯣꯏꯅ ꯐꯝꯃꯤꯕ ꯃꯤꯐꯝꯁꯤ ꯁꯥꯔ, ꯌꯥꯝꯅ ꯂꯨꯕ, ꯂꯩꯄꯥꯛꯁꯤꯒꯤ ꯑꯐ ꯐꯠꯇ, ꯆꯥꯎꯈꯠ ꯊꯧꯔꯥꯡ, ꯑꯋꯥ ꯑꯅꯥ ꯂꯩꯔꯤꯕ ꯃꯌꯥꯝ ꯑꯁꯤꯒꯤ ꯇꯨꯡꯗ ꯂꯥꯛꯀꯗꯧꯕ ꯑꯃꯗꯤ ꯃꯥꯡꯗ ꯍꯧꯖꯤꯛ ꯍꯧꯖꯤꯛ ꯆꯠꯂꯒ ꯊꯦꯡꯅꯔꯤꯕ ꯃꯌꯥꯝꯁꯤꯒꯤ ꯑꯩꯈꯣꯏ ꯃꯁꯤꯒꯤ ꯑꯐ ꯐꯠꯇ ꯈꯟꯅ ꯅꯩꯅꯔꯤꯉꯩ, ꯂꯣ ꯑꯦꯟ ꯑꯣꯔꯗꯔꯒꯤ ꯈꯟꯅ ꯅꯩꯅꯔꯤꯉꯩꯗ, ꯁꯤꯒꯨꯝꯕ ꯃꯤꯌꯥꯝꯒꯤ ꯑꯣꯏꯕ ꯃꯤꯐꯝ ꯐꯝꯃꯤꯉꯩꯗ ꯁꯤꯒꯨꯝꯕ ꯃꯤꯍꯥꯠ ꯃꯤꯐꯨꯟ ꯇꯧꯕꯁꯦ ꯁꯥꯔ, ꯃꯁꯤ ꯑꯩꯈꯣꯏ ꯑꯒꯁ ꯍꯥꯎꯁꯀꯤ ꯗꯤꯒꯅꯤꯇꯤ ꯁꯣꯛꯏ, ꯃꯁꯤ ꯂꯥꯏꯕꯛ ꯊꯤꯕꯅꯤ꯫ ꯑꯗꯨꯅ ꯂꯩꯄꯥꯛꯁꯤꯗ, ꯁ꯭ꯇꯦꯠꯁꯤꯗ ꯔꯨꯜ ꯑꯣꯐ ꯂꯣꯁꯦ ꯆꯞ ꯆꯥꯅ ꯂꯩꯍꯜꯂꯒ ꯃꯁꯤꯒꯤ ꯃꯊꯧ ꯐꯖꯅ ꯇꯧꯍꯟꯅꯅꯕꯒꯤ ꯀꯩꯅꯣ ꯊꯧꯗꯥꯡꯗꯨ ꯑꯩ ꯂꯧꯍꯟꯅꯤꯡꯉꯤ꯫ ꯑꯗꯨꯅ ꯁꯝꯖꯤꯜꯂꯛꯑꯕꯗ, ꯍꯥꯏꯔꯤꯕ ꯃꯤꯍꯥꯠ ꯑꯁꯤꯗ ꯆꯦꯟꯅꯔꯤꯕ ꯃꯤꯑꯣꯏꯁꯤꯡ ꯑꯗꯨ ꯄꯨꯂꯤꯁꯅ ꯐꯥꯕ ꯂꯩꯔꯕ꯭ꯔꯥ? ꯑꯗꯨꯒ ꯀꯔꯤ ꯃꯔꯝꯒꯤꯗꯃꯛꯇ ꯃꯍꯥꯛꯁꯦ ꯍꯥꯠꯄꯅꯣ? ꯍꯥꯏꯔꯤꯕ ꯃꯤꯑꯣꯏꯁꯤꯡ ꯑꯗꯣ ꯃꯁꯛ ꯈꯪꯅꯤꯡꯕꯗꯒꯤ ꯁꯥꯔ, ꯑꯩꯅ ꯀꯣꯂꯤꯡ ꯑꯦꯇꯦꯟꯁꯟ ꯑꯁꯤ ꯃꯨꯚ ꯇꯧꯖꯔꯤꯕꯅꯤ꯫ Thank you. Honourable chief ꯃꯤꯅꯤꯁꯇꯔꯅ statement ꯊꯝꯕꯤꯒꯅꯤ꯫ ꯍꯧꯖꯤꯛꯀꯤ ꯊꯣꯛꯈ꯭ꯔꯤꯕ ꯊꯧꯗꯣꯛꯇꯨ ꯌꯥꯝꯅ ꯂꯥꯏꯕꯛ ꯊꯤꯕꯅꯤ ꯍꯥꯏꯖꯕ ꯇꯥꯏ꯫ ꯂꯣꯏꯅꯅ ꯃꯤ ꯑꯃꯗꯤ ꯐꯥꯔ ꯃꯥꯜꯂꯦ꯫ ꯑꯗꯣ ꯑꯩꯈꯣꯏꯒꯤ ꯍꯧꯖꯤꯛ ꯀꯩꯅꯣ ꯆꯠꯊꯔꯤꯕꯅꯤꯅ, ꯃꯤ ꯐꯥꯔꯤꯕ ꯃꯤꯗꯨꯅ ꯍꯦꯛꯃꯛ ꯍꯥꯠꯄꯅꯤ ꯍꯥꯏꯕꯒꯤ ꯏꯚꯤꯗꯦꯟꯁꯇꯤ ꯂꯩꯇ꯭ꯔꯤ꯫ ꯍꯪꯕ ꯈꯣꯠꯄꯒꯤ ꯊꯕꯛ, ꯏꯟꯀ꯭ꯋꯥꯔꯤ ꯌꯥꯝ ꯀꯟꯅ ꯇꯧꯔꯤ꯫ ꯑꯗꯨ ꯂꯣꯏꯅꯅ ꯁꯤꯔꯤꯕ ꯅꯨꯄꯥꯗꯨꯒꯤ ꯃꯅꯤꯡꯗ ꯑꯉꯥꯡ ꯑꯅꯤ ꯑꯃꯁꯨ ꯇꯣꯡꯉꯒ ꯂꯥꯛꯑꯦ ꯍꯥꯏ ꯒꯥꯔꯤꯁꯦ꯫ ꯑꯩ ꯉꯔꯥꯡ JACꯒꯁꯨ ꯑꯩ ꯀꯨꯞꯅ ꯋꯥꯔꯤ ꯁꯥꯟꯅꯖꯔꯦ꯫ ꯑꯗ ꯉꯁꯥꯏꯒꯤ ꯑꯉꯥꯡ ꯑꯅꯤꯗꯨꯁꯨ ꯅꯣꯡꯃꯩꯒꯤ ꯃꯈꯣꯟ ꯇꯥꯕꯗꯨꯗ ꯑꯩꯈꯣꯏꯒꯤ ꯃꯃꯤꯠ ꯃꯅꯥ ꯎꯁꯤꯜꯂꯒ ꯒꯥꯔꯤꯒꯤ ꯅꯝꯕꯔꯒꯁꯨ ꯈꯪꯍꯧꯗ꯭ꯔꯕ, ꯑꯗꯒꯤ ꯃꯃꯥꯏꯗꯨ ꯂꯣꯏꯅ ꯈꯨꯝꯃꯤ ꯍꯥꯏ꯫ ꯑꯗꯨꯕꯨ ꯑꯩꯅ SPꯒ ꯋꯥꯔꯤ ꯁꯥꯟꯅꯖꯕ ꯃꯇꯝꯗ ꯁꯣꯏꯗꯅ ꯐꯪꯕ ꯉꯝꯒꯅꯤ꯫ ꯑꯗꯣ ꯈꯤꯇꯪ, ꯍꯥꯏꯗꯤ, ꯏꯚꯤꯗꯦꯟꯁꯇꯤ ꯂꯩꯍꯧꯗꯕ ꯄꯣꯠꯅꯤꯅ ꯑꯉꯥꯡꯁꯤꯡꯗꯨꯅꯁꯨ ꯃꯁꯛꯇꯨ ꯈꯪꯍꯧꯗ꯭ꯔꯦ ꯍꯥꯏ꯫ ꯑꯗꯨꯅ ꯈꯤꯇꯪ ꯃꯇꯝ ꯆꯪꯕꯒꯤ ꯋꯥꯅꯤ꯫ ꯑꯗꯨ ꯌꯥꯝꯅ ꯂꯥꯏꯕꯛ ꯊꯤꯕ ꯊꯧꯗꯣꯛꯅꯤ꯫ ꯃꯁꯤ ꯃꯈꯥ ꯇꯥꯅ, ꯍꯥꯏꯗꯤ, ꯊꯣꯛꯇꯅꯕ ꯑꯗꯨꯝ ꯆꯦꯛꯁꯤꯟ ꯊꯧꯔꯥꯡ ꯂꯧꯈꯠꯃꯤꯟꯅꯁꯤ ꯍꯥꯏꯅ ꯊꯝꯖꯒꯦ꯫ ꯌꯥꯔꯦ ꯁꯥꯔ, ꯑꯩꯁꯨ ꯄꯥꯎ ꯈꯔ ꯑꯗꯨꯝ SPꯗꯒꯤ ꯂꯧꯖꯩ꯫ ꯑꯗ ꯑꯩꯅ ꯁꯥꯔꯒꯤ ꯊ꯭ꯔꯨꯗ ꯑꯣꯅꯔꯦꯕꯜ ꯆꯤꯐ ꯃꯤꯅꯤꯁꯇꯔꯗ ꯑꯩꯅ ꯊꯝꯖꯅꯤꯡꯕꯁꯦ, ꯁꯥꯔ, ꯑꯩꯈꯣꯏ ꯁꯤꯒꯤ ꯀꯦꯁꯁꯤꯗ ꯅꯠꯇꯅ ꯑꯩꯈꯣꯏ ꯈꯔ ꯂꯨꯅ ꯂꯧꯃꯤꯟꯅꯁꯤ꯫ ꯃꯔꯝꯗꯤ ꯁꯥꯔ, ꯃꯁꯤꯒꯨꯝꯕ ꯀꯦꯁꯁꯤ ꯌꯥꯝ ꯇꯣꯏꯅ ꯁ꯭ꯇꯦꯠꯁꯤꯗ ꯊꯣꯛꯈ꯭ꯔꯦ, ꯆꯤꯡꯗꯁꯨ ꯊꯣꯛꯈ꯭ꯔꯦ꯫ ꯑꯗꯨꯒ ꯉꯔꯥꯡ ꯅꯍꯥꯟꯒꯤ ꯊꯣꯛꯏꯕ ꯊꯧꯗꯣꯛꯁꯤꯒꯤ ꯃꯈꯥꯗ ꯍꯣꯔꯦꯟ ꯑꯣꯔ ꯍꯌꯦꯡ ꯊꯣꯛꯂꯛꯑꯣꯏ ꯍꯥꯏꯅꯤꯡꯉꯥꯏ ꯂꯩꯇꯦ꯫ ꯃꯔꯝꯗꯤ ꯑꯩꯈꯣꯏꯒꯤ ꯁ꯭ꯇꯦꯠꯁꯤ ꯀꯔꯤꯅꯣ ꯑꯃꯗ ꯆꯠꯂꯦ ꯑꯩꯈꯣꯏꯁꯦ꯫ ꯑꯗꯨꯅ ꯑꯩꯅ ꯁꯥꯔꯒꯤ ꯊ꯭ꯔꯨꯗ ꯑꯩꯅ ꯑꯣꯅꯔꯦꯕꯜ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯒꯤ ꯑꯦꯇꯦꯟꯁꯟ ꯗ꯭ꯔꯣ ꯇꯧꯖꯅꯤꯡꯕꯁꯦ, ꯁꯥꯔ, ꯏꯀꯥꯏ ꯈꯨꯝꯅꯖꯔꯤꯕ ꯄꯨꯂꯤꯁ ꯗꯤꯄꯥꯔꯠꯃꯦꯟꯒꯤ ꯑꯩꯈꯣꯏꯒꯤ ꯑꯣꯊꯣꯔꯤꯇꯤꯁꯤꯡꯁꯦ ꯈꯔ ꯑꯦꯗꯚꯥꯏꯁ ꯇꯧꯍꯟꯅꯤꯡꯉꯤ꯫ ꯁꯥꯔ, ꯄꯨꯂꯤꯁꯀꯤ ꯃꯊꯧꯁꯦ ꯑꯅꯤꯅꯤ꯫ ꯃꯤꯍꯥꯠ ꯃꯤꯄꯨꯟ ꯑꯃꯁꯨꯡ ꯍꯨꯔꯥꯟ ꯆꯤꯟꯊꯤ ꯇꯧꯗ꯭ꯔꯤꯉꯩꯗ ꯃꯗꯨ ꯃꯤꯍꯥꯠ ꯃꯤꯄꯨꯟ ꯊꯣꯛꯇꯅꯕ, ꯍꯨꯔꯥꯟ ꯆꯤꯟꯊꯤ ꯇꯧꯗꯅꯕ ꯍꯣꯠꯅꯕꯁꯦ ꯃꯈꯣꯏꯒꯤ ꯃꯊꯧꯅꯤ꯫ ꯀꯔꯤꯒꯨꯝꯕ ꯃꯗꯨ ꯉꯝꯍꯧꯗꯗꯅ ꯑꯩꯈꯣꯏꯒꯤ ꯃꯤꯍꯥꯠ ꯃꯤꯄꯨꯟ ꯇꯧꯈ꯭ꯔꯕ ꯑꯗꯨꯒ ꯍꯨꯔꯥꯟ ꯆꯤꯟꯊꯤ ꯇꯧꯈ꯭ꯔꯕ ꯃꯇꯨꯡꯗ ꯊꯣꯛꯈ꯭ꯔꯒꯅ ꯍꯥꯏꯔꯤꯕ ꯃꯤꯑꯣꯏꯁꯤꯡ, ꯃꯔꯥꯜ ꯂꯩꯕꯁꯤꯡ ꯑꯗꯣ ꯂꯣꯒꯤ ꯃꯇꯨꯡ ꯏꯟꯅ ꯃꯗꯨ ꯐꯥꯔꯕ ꯃꯇꯨꯡꯗ, ꯐꯥꯅꯅꯕ ꯍꯣꯠꯅꯔꯒ ꯐꯥꯔꯀꯥꯟꯗ ꯂꯣꯒꯤ ꯃꯇꯨꯡ ꯏꯟꯅ ꯃꯁꯥ ꯃꯁꯥꯒꯤ ꯗꯟꯗꯤ ꯄꯤꯍꯟꯅꯕ ꯍꯣꯠꯅꯕ ꯍꯥꯏꯕꯁꯦ, ꯁꯥꯔ, ꯃꯁꯤ ꯄꯨꯂꯤꯁꯀꯤ ꯃꯊꯧꯅꯤ꯫ ꯑꯗꯨꯅ ꯍꯥꯏꯔꯤꯕ ꯉꯔꯥꯡ ꯅꯍꯥꯟꯒꯤ ꯊꯧꯗꯣꯛꯇꯨꯗ ꯅꯠꯇꯕ ꯃꯃꯥꯡꯗ ꯊꯣꯛꯈꯤꯕ ꯁꯦ ꯗꯥꯛꯇꯔ ꯔꯤꯇꯥ ꯍꯥꯠꯄꯒꯤ ꯋꯥꯐꯝ ꯂꯩꯔꯤ, ꯑꯗꯒꯤ ꯑꯩꯈꯣꯏꯒꯤ ꯁꯦ ꯅꯨꯡꯇꯤꯒꯤ ꯆꯦ ꯐꯣꯡꯕ ꯊꯧꯗꯥꯡ ꯅ꯭ꯌꯨꯁꯄꯦꯄꯔꯒꯤ ꯏꯗꯤꯇꯔ ꯐꯨꯔꯝꯕꯒꯤ, ꯍꯥꯠꯀꯦ ꯇꯧꯔꯝꯕꯒꯤ ꯋꯥꯔꯤ ꯃꯌꯥꯝ ꯑꯃ ꯂꯩꯔꯤ꯫ ꯁꯤꯒꯨꯝꯕ ꯌꯥꯝꯅ ꯀꯤꯅꯤꯡꯉꯥꯏ ꯑꯣꯏꯕ ꯃꯌꯥꯝꯁꯦ, ꯃꯁꯤ ꯑꯩꯈꯣꯏꯒꯤ ꯂꯩꯔꯤꯕ ꯁꯔꯀꯥꯔꯁꯤꯅ ꯀꯟꯅ ꯄꯨꯂꯤꯁ ꯗꯤꯄꯥꯔꯠꯃꯦꯟꯗ ꯑꯀꯟꯕ ꯏꯟꯁꯇ꯭ꯔꯛꯁꯟ ꯄꯤꯕꯤꯔꯒ, ꯃꯔꯥꯜ ꯂꯩꯕꯁꯤꯡ ꯑꯁꯦ ꯐꯥꯔꯒ ꯆꯞ ꯆꯞ ꯆꯥꯅ ꯃꯗꯨꯒꯤ ꯄꯥꯅꯤꯁꯃꯦꯟ, ꯃꯗꯨꯒꯤ ꯐꯪꯐꯝ ꯊꯣꯛꯄ ꯃꯔꯥꯜꯒꯤ ꯗꯟꯗꯤꯗꯨ ꯐꯪꯍꯜꯂꯀꯥꯟꯗ ꯃꯁꯤ ꯑꯃꯨꯛ ꯍꯟꯅ ꯇꯧꯕ ꯌꯥꯗꯦꯀꯣ ꯍꯥꯏꯕꯗꯨ ꯈꯪꯍꯟꯅꯅꯕ ꯑꯩ ꯑꯣꯅꯔꯦꯕꯜ ꯁꯥꯔꯒꯤ ꯊ꯭ꯔꯨꯗ ꯑꯅꯧꯕ ꯂꯩꯔꯤꯕ ꯁꯔꯀꯥꯔꯁꯤꯕꯨ ꯂꯨꯆꯤꯡꯕꯤꯔꯤꯕ ꯑꯃꯗꯤ ꯍꯣꯝ ꯃꯤꯅꯤꯁꯇꯔꯅ ꯇꯧꯍꯟꯅꯤꯡꯉꯤ꯫ ꯂꯣꯏꯅꯅ ꯉꯁꯤꯒꯤ ꯃꯥꯂꯦꯝꯉꯥꯟꯕ ꯍꯥꯠꯄꯒꯤ ꯂꯪꯂꯥ ꯂꯪꯖꯤꯟ ꯄꯨꯊꯣꯛꯅꯕ ꯀꯟꯅ ꯍꯣꯠꯅꯕꯤꯔꯤꯕ ꯑꯁꯤꯗ ꯑꯁꯦꯡꯕ ꯃꯤꯍꯥꯠꯄꯗꯣ ꯐꯥꯕ ꯐꯪꯂꯒꯗꯤ ꯃꯗꯨ ꯆꯞ ꯆꯥꯕ ꯃꯤꯍꯥꯠꯄꯒꯤ ꯗꯟꯗꯤꯗꯨ ꯄꯤꯍꯜꯂꯒ ꯄ꯭ꯔꯖꯥ ꯃꯤꯌꯥꯝꯗ ꯃꯁꯤ ꯌꯥꯗꯦꯀꯣ ꯍꯥꯏꯕꯗꯣ ꯈꯪꯍꯟꯅꯕ ꯁꯔꯀꯥꯔꯁꯤꯅ ꯃꯗꯨ ꯂꯧꯈꯠꯄꯤꯒꯗ꯭ꯔꯥ ꯂꯧꯈꯠꯄꯤꯔꯣꯏꯗ꯭ꯔꯥ ꯍꯥꯏꯕ ꯋꯥꯐꯝꯗꯨ ꯊꯝꯕꯤꯔꯒ ꯑꯩ ꯌꯥꯖꯔꯦ, ꯁꯥꯔ꯫ ꯑꯣꯅꯔꯦꯕꯜ ꯁ꯭ꯄꯤꯀꯔ ꯁꯥꯔ, ꯑꯩꯈꯣꯏ ꯑꯣꯅꯔꯦꯕꯜ ꯃꯦꯝꯕꯔꯅ ꯍꯥꯏꯔꯤꯁꯤ ꯌꯥꯝ ꯁꯤꯔꯤꯌꯁ ꯀꯟꯁꯔꯟꯅꯤ꯫ ꯃꯁꯤ ꯀꯔꯤ ꯍꯥꯏꯅꯤ, ꯑꯩꯈꯣꯏꯒꯤ ꯑꯩ ꯉꯔꯥꯡꯗꯁꯨ ꯑꯩꯈꯣꯏ ꯁꯦꯀ꯭ꯔꯦꯇꯔꯤ ꯍꯣꯝꯒ ꯋꯥꯔꯤ ꯁꯥꯟꯅꯖꯔꯝꯃꯤꯅꯤ꯫ ꯂꯥꯏꯁꯦꯟꯁ ꯒꯟꯁꯤ ꯌꯥꯝꯈ꯭ꯔ ꯃꯥꯜꯂꯦ ꯄꯥꯏꯅꯔꯤꯁꯤ꯫ ꯑꯗꯨꯅ ꯃꯁꯤꯁꯨ ꯆꯦꯛ ꯑꯃꯨꯛꯇꯪ ꯇꯧꯊꯣꯛꯄ ꯐꯔꯦꯅ꯫ ꯑꯗꯨꯅ ꯌꯥꯝꯅ ꯁꯤꯔꯤꯌꯁ ꯀꯟꯁꯔꯟ ꯑꯣꯏꯅ ꯑꯣꯅꯔꯦꯕꯜꯅ ꯊꯝꯕꯤꯔꯤꯁꯤ, ꯃꯁꯤ ꯌꯥꯔꯤꯈꯩ ꯍꯥꯏꯖꯕ ꯇꯥꯏ, ꯏꯟꯁꯤꯗꯦꯟ ꯅꯠꯇ꯭ꯔꯒ ꯀꯩꯅꯣ ꯍꯥꯏꯁꯤ ꯑꯗꯨꯝ ꯊꯣꯛꯑꯣꯏ ꯍꯥꯏꯁꯨ ꯍꯥꯏꯅꯤꯡꯉꯥꯏ ꯂꯩꯇꯦ, ꯑꯗꯨꯕꯨ ꯌꯥꯔꯤꯈꯩ ꯊꯣꯛꯇꯅꯕ ꯃꯁꯤ ꯑꯩ ꯍꯣꯠꯅꯖꯒꯦꯅ ꯊꯝꯖꯒꯦ꯫ Agenda number